ꯑꯁꯂꯥꯃꯨ ꯑꯂꯥꯏꯀꯨꯝ꯫ ꯃꯌꯥꯝ ꯀꯝ ꯇꯧꯅꯔꯤꯒꯦ? ꯃꯗꯨ ꯂꯥꯟꯒꯤ ꯄꯥꯎ ꯈꯛꯇꯪ ꯑꯗꯨꯝ ꯃꯆꯥ ꯃꯆꯥ ꯑꯗꯨꯝ ꯑꯞꯗꯦꯠ ꯇꯧꯔꯝꯒꯦ꯫ ꯑꯗꯨ ꯆꯤꯟ ꯊꯤꯗꯅ ꯄꯥꯎ ꯇꯝꯕꯁꯤꯁꯨ ꯑꯣꯏꯗꯕ ꯉꯥꯡꯗꯅ, ꯃꯗꯨꯗꯩꯗꯤ ꯃꯤꯕꯨ ꯈꯔ ꯍꯔꯥꯎꯍꯜꯗꯅ, ꯊꯃꯣꯏ ꯈꯔ ꯄꯦꯜꯍꯟꯕꯒꯤ ꯄꯥꯎꯗꯣ ꯑꯗꯨꯗꯤ ꯑꯩ ꯄꯤꯖꯅꯤꯡꯗꯦ꯫ ꯁꯦꯡꯅ ꯍꯥꯏꯕꯗ, ꯍꯧꯖꯤꯛ ꯍꯧꯖꯤꯛꯇ ꯌꯥꯝ ꯁꯥꯊꯤꯔꯤꯁꯤ ꯑꯩꯈꯣꯏꯒꯤ ꯃꯨꯁꯜꯃꯥꯟ ꯃꯤꯑꯣꯏ ꯃꯍꯩꯁꯤꯅ ꯍꯧꯖꯤꯛ ꯌꯥꯝ ꯁꯥꯊꯤꯅ ꯒꯖꯥꯗ ꯁꯤꯔꯤꯁꯦ, ꯁꯍꯤꯗ ꯑꯣꯏꯔꯤꯁꯦ꯫ ꯃꯗꯨꯗꯩꯗꯤ ꯁꯤꯗ ꯁꯣꯁꯦꯜ ꯃꯦꯗꯤꯌꯥꯗ ꯑꯃ ꯑꯃꯗ ꯌꯥꯝ ꯁꯥꯊꯤꯅ ꯄꯥꯎ ꯈꯔ ꯑꯗꯨꯝ ꯊꯣꯛꯏꯌꯦ꯫ ꯏꯖꯔꯥꯌꯦꯜꯒꯤ ꯃꯤ ꯑꯗꯨꯛ ꯁꯤꯈ꯭ꯔꯦ, IDFꯀꯤ ꯂꯥꯟꯃꯤ ꯑꯗꯨꯛ ꯁꯤꯈ꯭ꯔꯦ, ꯐꯂꯥꯅꯥꯗ ꯑꯗꯨ ꯇꯧꯈ꯭ꯔꯦ, ꯐꯂꯥꯅꯥ, ꯂꯣꯏꯅ ꯃꯆꯤꯟ ꯊꯤꯔꯤꯕꯅꯤ, ꯈꯪꯉꯤꯕ꯭ꯔꯥ? ꯈꯖꯤꯛꯇꯪ ꯊꯃꯣꯏꯕꯨ ꯍꯔꯥꯎꯍꯟꯕꯩꯗꯃꯛꯇ ꯚ꯭ꯌꯨ ꯈꯔꯒꯤ, ꯃꯗꯨꯗꯩ ꯂꯥꯏꯛ ꯈꯔꯒꯤ ꯑꯗꯨꯒꯨꯝ ꯊꯧꯗꯣꯛꯇꯣ ꯇꯧꯔꯤꯕꯅꯤ꯫ ꯑꯁꯂꯤꯌꯠꯇ ꯅꯥꯀꯜ ꯑꯃ ꯅꯥꯕ, ꯃꯥꯅ ꯄꯥꯏꯔꯤꯕ ꯄꯥꯎꯗꯨꯅ ꯅꯥꯀꯜ ꯑꯃꯅꯤ, ꯑꯁꯂꯤꯌꯠꯇꯅ ꯅꯥꯀꯜ ꯑꯃ ꯅꯥꯕ꯫ ꯁꯤ ꯃꯌꯥꯝ ꯑꯃ ꯑꯩꯁꯨ ꯊꯦꯡꯅꯔꯦ꯫ ꯃꯗꯨꯗꯩꯗꯤ ꯖꯤꯍꯥꯗ ꯇꯧꯕ ꯊꯣꯛꯂꯦ, ꯑꯗꯨ ꯇꯧꯕ ꯊꯣꯛꯂꯦ, ꯈꯔ ꯃꯌꯥꯝ ꯑꯃ ꯊꯦꯡꯅꯩꯕ꯫ ꯅꯥꯔꯞꯀꯤ ꯑꯣꯏꯅ ꯍꯔꯥꯎꯍꯜꯂꯤꯕꯅꯦ, ꯀꯔꯤꯝꯇ ꯂꯩꯇꯦ꯫ ꯒꯖꯥꯒꯤ ꯃꯔꯝꯗ ꯀꯔꯤꯝꯇ ꯂꯩꯇꯦ꯫ ꯑꯔꯕ ꯀꯟꯇ꯭ꯔꯤ ꯃꯈꯩꯅꯁꯨ ꯃꯆꯤꯜ ꯑꯃ ꯀꯥꯡꯗꯦ, ꯂꯣꯏꯅꯃꯛꯅꯁꯨ ꯀꯔꯤꯝꯇ ꯀꯥꯡꯗꯦ꯫ ꯁꯦꯡꯅ ꯍꯥꯏꯕꯗ ꯃꯁꯥ ꯃꯁꯥꯒꯤ ꯕꯤꯖꯤꯅꯦꯁꯀꯤ, ꯃꯁꯥ ꯃꯁꯥꯒꯤ ꯗꯦꯕꯂꯞ ꯑꯣꯏꯕꯒꯤ, ꯃꯁꯥ ꯃꯁꯥꯒꯤ ꯀꯟꯇ꯭ꯔꯤꯁꯦ ꯑꯁꯤꯒꯤ ꯃꯇꯨꯡꯗ ꯂꯣꯏꯅ ꯆꯦꯟꯗꯨꯅ ꯂꯩꯔꯤꯕꯅꯤ꯫ ꯕꯁ ꯒꯖꯥꯒꯤꯗꯃꯛꯇ ꯂꯥꯟ ꯇꯧꯅꯕ ꯍꯥꯏꯕꯕꯨ ꯍꯨꯇꯤꯅ ꯂꯥꯟ ꯇꯧꯅꯔꯦ꯫ ꯃꯗꯨꯗꯩꯗꯤ ꯍꯧꯖꯤꯛ ꯌꯥꯝꯅ ꯏꯝꯄꯣꯔꯇꯦꯟ ꯍꯥꯏꯕꯕꯨ ꯒꯖꯥꯗ ꯍꯣꯁꯄꯤꯇꯥꯜ ꯑꯃꯈꯛꯇꯪ, ꯑꯍꯂꯤ ꯍꯥꯏꯅ ꯍꯣꯁꯄꯤꯇꯥꯜ ꯑꯃꯈꯛꯇꯪ ꯂꯩꯖꯕ, ꯑꯗꯨꯒꯤ ꯃꯊꯛꯇꯁꯨ ꯑꯦꯌꯥꯔ ꯁ꯭ꯇ꯭ꯔꯥꯏꯛ ꯇꯧꯈ꯭ꯔꯦ ꯏꯁꯔꯥꯌꯦꯜꯒꯤ ꯇꯔꯞꯇꯒꯤ꯫ ꯍꯣꯁꯄꯤꯇꯥꯜ ꯑꯗꯨꯝꯈꯛꯇ, ꯕꯁ ꯑꯗꯨꯝ ꯈꯛꯇꯅꯤ ꯍꯧꯖꯤꯛꯇ꯫ ꯑꯗꯨꯁꯨ ꯃꯣꯏꯅ ꯗꯤꯁꯇ꯭ꯔꯣꯏ ꯇꯧꯈ꯭ꯔꯦ꯫ ꯑꯗꯨꯅ ꯑꯗꯨꯗ ꯂꯩꯔꯝꯕ ꯅꯍꯥ ꯅꯨꯕꯤ ꯖꯣ ꯑꯩꯈꯣꯏꯒꯤ ꯂꯩꯔꯤꯕ ꯄꯦꯁꯦꯟ ꯃꯈꯩꯗꯨ ꯂꯣꯏꯅ ꯍꯧꯖꯤꯛ ꯒꯂꯤ ꯒꯂꯤꯗ ꯃꯁꯥꯒꯤ ꯕꯦꯗꯅꯦ ꯀꯩꯅꯦ, ꯍꯤꯞꯐꯝꯗꯨꯅꯦ ꯀꯩꯅꯦ, ꯈꯪꯉꯤꯕ꯭ꯔꯥ? ꯑꯗꯨꯁꯨ ꯃꯈꯣꯏꯅ ꯁ꯭ꯇ꯭ꯔꯥꯏꯛ ꯇꯧꯗ꯭ꯔꯤꯉꯩ ꯅꯥꯂꯞ ꯃꯃꯥꯡꯗ ꯑꯊꯨꯕꯗ ꯁꯤ ꯃꯤ ꯂꯥꯡꯊꯣꯛꯈꯣ, ꯑꯩꯈꯣꯏ ꯁꯤꯗ ꯇꯧꯔꯅꯤ ꯍꯥꯏꯔꯒ ꯑꯗꯨꯝ ꯍꯥꯏꯕꯒ ꯂꯣꯏꯒꯦꯗ ꯑꯗꯨꯝ ꯇꯧꯈ꯭ꯔꯦ ꯁ꯭ꯇ꯭ꯔꯥꯏꯛ꯫ ꯑꯗꯨꯝ ꯈꯛꯇꯪ ꯂꯩꯖꯕ꯫ ꯑꯗꯨꯒ ꯂꯣꯏꯒꯦꯗ ꯍꯧꯖꯤꯛ ꯒꯥꯖꯥ ꯃꯅꯨꯡꯗ ꯍꯧꯖꯤꯛ ꯆꯥꯅꯤꯡꯉꯥꯏ ꯂꯩꯇꯦ꯫ ꯆꯥꯅꯤꯡꯉꯥꯏ ꯂꯩꯇꯦ ꯍꯧꯖꯤꯛ꯫ ꯑꯗꯣ ꯃꯌꯥꯝ ꯑꯃ ꯇꯝꯖꯜꯕ ꯌꯥꯏꯕ ꯄꯥꯎꯁꯦ, ꯒꯥꯖꯥ ꯑꯗꯨꯝ ꯇꯧꯗꯅ ꯃꯤ ꯃꯉꯥ ꯍꯥꯠꯈ꯭ꯔꯦ, ꯑꯗꯨꯝ ꯇꯧꯗꯅ ꯃꯤ 10 ꯍꯥꯠꯈ꯭ꯔꯦ, ꯑꯗꯨꯝ ꯇꯧꯗꯅ ꯍꯥꯏꯅ ꯀꯅꯥꯝꯇ ꯂꯩꯇꯦ꯫ ꯕꯁ ꯀꯅꯥꯝꯇ ꯋꯥ ꯉꯥꯡꯕ ꯅꯠꯇꯦ ꯒꯥꯖꯥꯒꯤ ꯃꯔꯝꯗ, ꯀꯅꯥꯝꯇ ꯃꯆꯤꯜ ꯀꯥꯡꯕ ꯅꯠꯇꯦ꯫ ꯕꯁ ꯍꯨꯇꯤꯒꯤ ꯇꯔꯞꯇ ꯏꯔꯥꯟ ꯌꯥꯝ ꯁꯥꯊꯤꯅ ꯇꯧꯅꯤꯡꯉꯦ, ꯃꯥꯁꯨ ꯎꯄꯥꯏ ꯂꯩꯇꯦ, ꯃꯥꯏꯁꯨ ꯂꯝꯕꯤ ꯂꯣꯏ ꯀꯛꯈ꯭ꯔꯦ꯫ ꯕꯁ ꯒꯥꯖꯥꯒꯤꯗꯃꯛꯇ ꯂꯥꯟ ꯇꯧꯅꯔꯤꯁꯦ ꯕꯁ ꯌꯃꯟ ꯈꯛꯇꯅꯤ, ꯍꯨꯇꯤ꯫ ꯃꯗꯨꯁꯨ ꯉꯔꯥꯡ ꯍꯧꯈꯤꯕ ꯑꯍꯤꯡꯗꯨꯗ ꯍꯨꯇꯤꯒꯤ ꯃꯐꯝ 13, 14ꯗ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯗꯨꯅ ꯃꯤ ꯃꯌꯥꯝ ꯑꯃ ꯑꯗꯨꯗꯁꯨ ꯁꯍꯤꯗ ꯑꯣꯏꯈ꯭ꯔꯤꯕꯅꯤ꯫ ꯑꯗꯨꯗ ꯍꯧꯖꯤꯛ ꯏꯔꯥꯟꯒ ꯑꯃꯦꯔꯤꯀꯥꯒ ꯋꯥꯔꯤ ꯁꯥꯟꯅꯕꯗꯨꯅꯕꯨ ꯑꯍꯥꯟꯕꯒꯤ ꯗꯥꯏꯂꯣꯒꯁꯤꯃ ꯂꯣꯏꯈ꯭ꯔꯦ꯫ ꯑꯗꯨꯒ ꯍꯟꯗꯛ ꯑꯃꯨꯛꯀ ꯊꯥꯡꯁꯤꯗ ꯑꯍꯥꯟꯕꯒꯤꯁꯤꯗ ꯏꯔꯥꯟꯒꯤ ꯇꯔꯞꯇꯒꯤꯁꯨ ꯁ꯭ꯇꯦꯠꯃꯦꯟ ꯂꯥꯛꯏ, ꯌꯥꯝ ꯐꯖꯅ, ꯌꯥꯝꯅ ꯗꯤꯁꯤꯄ꯭ꯂꯤꯟꯗ, ꯌꯥꯝ ꯐꯖꯅ ꯋꯥꯔꯤ ꯁꯥꯟꯅꯈꯤ, ꯌꯥꯝ ꯐꯖꯅ ꯀꯩꯅꯣꯝ ꯇꯧꯈꯤꯅ꯫ ꯃꯗꯨ ꯏꯔꯥꯟꯅ ꯗꯥꯏꯔꯦꯛ ꯍꯥꯏꯈ꯭ꯔꯦ, ꯅ꯭ꯌꯨꯀ꯭ꯂꯤꯌꯔ ꯗꯤꯜꯒꯤꯗꯃꯛꯇ ꯋꯥꯔꯤ ꯁꯥꯟꯅꯕ ꯌꯥꯅꯤ, ꯑꯗꯨꯒ ꯑꯇꯩ ꯑꯇꯩ ꯑꯩꯈꯣꯏ ꯍꯥꯏꯄꯔꯁꯣꯅꯤꯛ ꯃꯤꯁꯥꯏꯜ ꯑꯣꯏꯒꯦꯔꯥ, ꯑꯇꯩ ꯑꯇꯩ ꯀ꯭ꯔꯨꯁ ꯃꯤꯁꯥꯏꯜ ꯑꯣꯏꯒꯦꯔꯥ, ꯑꯁꯤꯒꯤ ꯃꯔꯝꯗ ꯋꯥꯔꯤ ꯂꯩꯇꯦ ꯍꯥꯏꯅ꯫ ꯕꯁ, ꯀꯔꯤ ꯃꯔꯝꯗꯅꯣ ꯋꯥꯔꯤ ꯁꯥꯟꯅꯔꯁꯨ ꯏꯔꯥꯟꯒꯤ ꯃꯊꯛꯇꯁꯨ ꯃꯌꯥꯝ ꯑꯃ ꯃꯈꯣꯏꯒꯤ ꯁꯦꯡꯁꯟ ꯂꯒꯥꯏꯗꯨꯅ ꯂꯩꯔꯤꯕꯅꯤꯗꯅ, ꯑꯗꯨꯒꯨꯝꯗꯨ ꯂꯧꯊꯣꯛꯄ, ꯃꯗꯨꯗꯩꯗꯤ ꯅ꯭ꯌꯨꯀ꯭ꯂꯤꯌꯔꯁꯤꯅꯕꯨ ꯀꯔꯤ ꯃꯑꯣꯡꯗꯅꯣ, ꯑꯗꯨ ꯃꯊꯪꯒꯤ ꯊꯥꯡꯁꯤꯗ ꯑꯁꯤꯒꯤ ꯄꯥꯎꯁꯤ ꯄꯨꯔꯥ ꯑꯣꯏꯅ ꯈꯪꯒꯅꯤ ꯀꯔꯤ ꯃꯔꯝꯗꯅꯣ꯫ ꯑꯗꯨꯃꯛꯄꯨ ꯖꯤꯠꯇꯤ ꯏꯔꯥꯟꯒꯤꯅꯤ, ꯏꯔꯥꯟꯒꯤ ꯖꯤꯠꯅꯤ ꯍꯥꯏꯕꯗꯤ ꯏꯔꯥꯟꯅ ꯃꯃꯥꯡ ꯉꯁꯥꯏꯒꯤ ꯗꯥꯏꯔꯦꯛ ꯋꯥꯔꯤ ꯁꯥꯟꯅꯔꯣꯏ, ꯃꯔꯛꯇ ꯃꯤ ꯑꯃꯒ ꯂꯩꯔꯒ ꯋꯥꯔꯤ ꯁꯥꯟꯅꯅꯤ, ꯑꯗꯨꯒꯨꯝꯕ ꯃꯌꯥꯝ ꯑꯃ ꯂꯩꯈꯤ ꯍꯥꯏꯕ꯫ ꯃꯥꯗ꯭ꯔꯦ ꯗꯕꯥꯞꯇ ꯋꯥꯔꯤ ꯁꯥꯟꯅꯔꯣꯏ ꯍꯥꯏꯅ ꯑꯗꯨꯒꯨꯝꯕ ꯋꯥ ꯁ꯭ꯇꯦꯠ ꯃꯌꯥꯝ ꯑꯃ ꯄꯤꯈꯤꯕꯗꯣ, ꯑꯗꯨꯒꯤ ꯃꯇꯨꯡ ꯏꯟꯅ ꯏꯔꯥꯟꯒꯤ ꯍꯧꯖꯤꯛ ꯃꯥꯏ ꯄꯥꯛꯄꯒꯨꯝꯕꯅꯦꯕ꯫ ꯑꯗꯣ ꯁꯤꯒꯤ ꯋꯥꯔꯤꯁꯤ ꯄꯨꯔꯥ ꯀꯩꯅꯣꯝ ꯑꯣꯏꯕ ꯃꯇꯨꯡꯗ ꯃꯤꯗꯜ ꯏꯁꯁꯤꯗ ꯑꯃꯨꯛꯀ ꯏꯔꯥꯟꯒꯤ ꯇꯔꯞꯇꯒꯤ ꯄ꯭ꯔꯦꯁꯥꯔ ꯄꯤꯕ꯭ꯔꯥ ꯌꯦꯡꯁꯤ, ꯂꯥꯟꯁꯤ ꯂꯦꯞꯄꯣ ꯍꯥꯏꯅ ꯏꯖꯔꯥꯌꯦꯜꯕꯨ, ꯑꯗꯨꯒꯨꯝꯕꯒꯤ ꯋꯥ ꯑꯃꯁꯨ ꯂꯥꯛꯄ ꯌꯥꯏ꯫ ꯑꯗꯨꯒ ꯀꯥꯏꯔꯣꯗꯁꯨ ꯁꯤꯁꯐꯥꯌꯔꯒꯤ ꯋꯥꯔꯤꯁꯤ ꯌꯥꯝ ꯀꯟꯅ ꯍꯧꯖꯤꯛ ꯁꯥꯟꯅꯔꯤ, ꯁꯤꯁꯐꯥꯌꯔ ꯑꯃꯈꯛꯀꯤ꯫ ꯑꯗꯩ ꯁꯣꯝꯗ ꯇꯨꯔꯀꯤꯅꯁꯨ ꯁ꯭ꯇꯦꯠꯃꯦꯟ ꯑꯃ ꯄꯤꯈ꯭ꯔꯦ, ꯏꯖꯔꯥꯌꯦꯜꯁꯦ ꯑꯩꯈꯣꯏꯒꯤ ꯃꯤꯍꯠꯄ ꯗꯦꯁꯅꯤ, ꯑꯗꯨꯒꯨꯝꯕ ꯗꯦꯁ꯫ ꯑꯗꯨꯗꯤ ꯄꯤꯗꯅꯇ ꯂꯩꯔꯤꯕꯅꯤ ꯇꯨꯔꯀꯤꯅ, ꯄꯤꯗꯅꯇ ꯂꯩꯔꯤꯕꯅꯤ ꯁꯤꯒꯨꯝꯕ ꯁ꯭ꯇꯦꯠꯃꯦꯟꯁꯦ꯫ ꯑꯗꯣ ꯍꯧꯖꯤꯛ ꯍꯥꯏꯕꯕꯨ ꯃꯌꯥꯝ ꯑꯃꯁꯤꯗꯤ ꯅ꯭ꯌꯨꯁ ꯊꯣꯛꯏ, ꯖꯤꯍꯥꯗ ꯊꯣꯛ, ꯐꯠꯋꯥ ꯊꯣꯛꯈ꯭ꯔꯦ, ꯑꯗꯨ ꯊꯣꯛꯈ꯭ꯔꯦ, ꯑꯇꯥꯅꯤ, ꯑꯗꯨꯅꯤ, ꯑꯦꯛꯗꯝ ꯀꯔꯤꯝꯇ ꯇꯥꯖꯜꯂꯨꯅꯨ꯫ ꯀꯅꯥꯝꯇ ꯂꯩꯇꯕꯅꯦ ꯒꯥꯖꯥꯒꯤ, ꯕꯁ ꯑꯜꯂꯥ ꯈꯛꯇꯅꯤ, ꯕꯁ ꯂꯣꯏꯔꯦ꯫ ꯀꯅꯥꯝꯇ ꯍꯦꯛ ꯂꯦꯞꯈꯤꯗ꯭ꯔꯕꯅꯤ ꯃꯥꯏꯗꯃꯛꯇ꯫ ꯕꯁ ꯗꯨꯋꯥ ꯇꯧꯕꯤꯕ ꯁꯔꯥ ꯑꯩꯈꯣꯏ ꯀꯔꯤꯝꯇ ꯎꯄꯥꯏ ꯂꯩꯇꯦ꯫ ꯍꯧꯖꯤꯛ ꯔꯥꯐꯥ ꯄꯨꯔꯥ ꯇꯪꯈꯥꯏ ꯇꯥꯈ꯭ꯔꯦ, ꯈꯥꯟ ꯌꯨꯅꯨꯁ ꯄꯨꯔꯥ ꯇꯪꯈꯥꯏ ꯇꯥꯈ꯭ꯔꯦ꯫ ꯃꯈꯣꯏꯅ ꯁꯣꯝꯗꯅꯕꯨ ꯅꯦꯠꯖꯔꯤꯟ ꯑꯦꯛꯁꯦꯁ, ꯃꯥꯗ꯭ꯔꯦ ꯁꯣꯝꯗꯅꯕꯨ ꯐꯤꯂꯤꯗꯣꯜꯐꯤ, ꯑꯗꯩ ꯁꯣꯝꯗꯅꯕꯨ ꯀꯣꯕ꯭ꯔꯥ ꯍꯥꯏꯕ꯭ꯔꯥ ꯀꯩꯅꯣꯝ ꯍꯥꯏ, ꯑꯗꯨꯝꯒ ꯃꯈꯣꯏꯅ ꯍꯧꯖꯤꯛ ꯑꯃꯒ ꯁꯦꯝꯈ꯭ꯔꯦ, ꯀꯩꯅꯣ ꯑꯃꯈꯛꯀ꯫ ꯑꯁꯤ ꯄꯨꯔꯥ ꯇꯣꯉꯥꯟ ꯇꯣꯉꯥꯟꯅꯤ꯫ ꯑꯗꯨꯒ ꯍꯧꯖꯤꯛ ꯔꯥꯐꯥ ꯑꯁꯤ ꯄꯨꯔꯥ ꯃꯅꯨꯡꯁꯤ ꯄꯨꯔꯥ ꯅꯩꯊꯣꯔꯛꯀꯗꯧꯔꯤꯕꯅꯤ꯫ ꯈꯥꯟ ꯌꯨꯅꯨꯁꯇꯁꯨ ꯏꯌꯥꯔ ꯁ꯭ꯇ꯭ꯔꯥꯏꯛ ꯇꯧꯔꯤꯕꯅꯤ, ꯂꯣꯏꯅꯃꯛꯇꯁꯨ꯫ ꯃꯥꯗ꯭ꯔꯦ ꯁꯣꯝꯗ ꯋꯦꯁ ꯕꯦꯡꯗꯁꯨ ꯑꯃꯨꯛꯀ ꯒ꯭ꯔꯥꯎꯟ ꯑꯣꯄꯔꯦꯁꯟꯅꯤ ꯏꯖꯔꯥꯌꯦꯜꯒꯤ ꯇꯔꯞꯇ꯫ ꯑꯗꯨ ꯀꯅꯥꯝꯇ ꯉꯥꯡꯕꯤꯅꯤꯡꯉꯥꯏ, ꯀꯅꯥꯝꯇ ꯀꯩꯅꯣꯝ ꯇꯧꯅꯤꯡꯉꯥꯏ ꯂꯩꯇꯦ꯫ ꯁꯤꯗ ꯑꯩꯈꯣꯏ ꯃꯤꯅ ꯂꯥꯛꯆꯩ ꯈꯣꯠꯆꯩ ꯍꯥꯏꯕꯗꯣ ꯑꯗꯨ ꯂꯣꯏꯅ ꯃꯆꯤꯟ ꯊꯤꯔꯤꯕꯅꯤ, ꯈꯪꯉꯤꯕ꯭ꯔꯥꯅꯦ? ꯃꯈꯣꯏ ꯃꯤ ꯑꯗꯨꯛ ꯁꯤꯈ꯭ꯔꯦ, ꯑꯇꯥ ꯁꯤꯈ꯭ꯔꯦ, ꯑꯗꯨ ꯂꯣꯏꯅ ꯃꯆꯤꯟ ꯊꯤꯔꯤꯕꯅꯤ꯫ ꯍꯧꯖꯤꯛ ꯐꯥꯎꯕ ꯀꯔꯤꯝꯇ ꯇꯧꯕ ꯅꯠꯇꯦ꯫ ꯍꯧꯖꯤꯛ ꯐꯥꯎꯕ ꯕꯁ ꯌꯃꯟꯒꯤ ꯇꯔꯞꯇꯩ ꯇꯦꯜ ꯑꯕꯤꯕꯇ, ꯑꯗꯩꯗꯤ ꯔꯦꯗ ꯁꯤꯗ ꯌꯃꯟꯒꯤ ꯇꯔꯞꯇꯩ ꯍꯃꯦꯁꯥꯅꯤ꯫ ꯑꯇꯩꯗꯤ ꯁꯣꯝꯗꯩ ꯀꯔꯤꯝꯇ ꯄꯥꯎ ꯂꯩꯇꯦ꯫ ꯕꯁ ꯁꯍꯤꯗ ꯑꯣꯏꯕ ꯁꯔꯥ ꯑꯩꯈꯣꯏ ꯃꯤ, ꯅꯍꯥ ꯑꯄꯤꯛ ꯑꯄꯤꯛꯄ, ꯃꯥꯗ꯭ꯔꯩꯗꯤ ꯑꯍꯜ ꯂꯃꯟ ꯂꯣꯏꯅ ꯍꯣꯁꯄꯤꯇꯥꯜ ꯐꯥꯎꯕ ꯗꯤꯁꯇ꯭ꯔꯣꯏ ꯇꯧꯈ꯭ꯔꯦ꯫ ꯀꯔꯤ ꯍꯥꯏꯔꯨꯅꯤ? ꯑꯗꯨꯅꯤ ꯅꯍꯩꯒꯤ ꯄꯥꯎ ꯍꯥꯏꯕꯕꯨ꯫ ꯑꯇꯩ ꯑꯇꯩ ꯄꯥꯎꯗ ꯑꯗꯨ ꯌꯥꯝ ꯊꯃꯣꯏ ꯇꯧꯖꯜꯂꯨꯅꯨ, ꯊꯥꯖꯜꯂꯨꯅꯨ, ꯕꯁ ꯗꯨꯋꯥ ꯇꯧ, ꯑꯗꯨ ꯈꯛꯇꯅꯤ ꯑꯩꯅ ꯍꯥꯏꯖꯅꯤꯡꯕ ꯍꯥꯏꯕꯨ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫